ꯈꯨꯔꯥꯏ ꯉꯥꯡꯈꯝ ꯂꯩꯀꯥꯏ, ꯀꯣꯟꯁꯝ ꯂꯩꯀꯥꯏ ꯃꯃꯥꯡꯗ ꯈꯨꯟꯗꯥꯔꯤꯕ ꯉꯥꯡꯈꯝ ꯁꯥꯒꯩꯒꯤ ꯄꯨꯔꯣꯜ ꯃꯆꯥ ꯃꯁꯨꯁꯤꯡ ꯇꯥꯛꯄ ꯄꯨꯌꯥ ꯑꯩꯈꯣꯏ ꯄꯨꯟꯅ ꯈꯪꯃꯤꯟꯅꯁꯤ꯫ ꯑꯍꯥꯟꯕꯗ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯔꯤꯕ ꯑꯃꯗꯤ ꯃꯅꯤꯄꯨꯔꯒꯤ ꯃꯄꯥꯟꯗ ꯂꯩꯈ꯭ꯔꯕ ꯃꯤꯇꯩꯂꯣꯜ, ꯃꯤꯇꯩ ꯃꯌꯦꯛꯄꯨ ꯅꯨꯡꯁꯤꯖꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯀꯪꯂꯩꯄꯥꯛ ꯄꯨꯋꯥꯔꯤ ꯏꯆꯦꯜ ꯍꯥꯏꯅ ꯀꯧꯖꯩ꯫ ꯆꯦꯅꯦꯜ ꯑꯁꯤꯗ ꯁꯟꯗꯣꯛꯆꯒꯗꯕ ꯑꯁꯤ ꯃꯤꯇꯩꯂꯣꯜꯒꯤ ꯋꯥꯍꯩ ꯊꯪꯅꯥꯎꯗꯤ ꯑꯣꯏꯖꯗꯔꯦ꯫ ꯉꯥꯡꯈꯝ ꯁꯥꯒꯩꯒꯤ ꯄꯨꯋꯥꯔꯤ ꯑꯣꯏꯅ ꯃꯊꯪ ꯃꯊꯪ ꯁꯟꯗꯣꯛꯆꯔꯛꯀꯦ꯫ ꯉꯥꯡꯈꯝ ꯁꯥꯒꯩꯒꯤ ꯄꯨꯋꯥꯔꯤ ꯑꯁꯤ ꯈꯨꯔꯥꯏ ꯉꯥꯡꯈꯝ ꯂꯩꯀꯥꯏ, ꯀꯣꯟꯁꯝ ꯂꯩꯀꯥꯏ ꯃꯃꯥꯡꯗ ꯂꯩꯕ ꯉꯥꯡꯈꯝ ꯁꯥꯒꯩ ꯑꯁꯤꯒꯤꯅꯤ, ꯑꯃꯗꯤ ꯃꯁꯤꯗꯒꯤ ꯑꯇꯣꯞꯄ ꯂꯝꯗ ꯈꯨꯟꯗꯥꯈꯤꯕ ꯃꯌꯥꯝ ꯑꯃꯁꯨ ꯃꯊꯪ ꯃꯊꯪ ꯁꯟꯗꯣꯛꯆꯔꯛꯀꯅꯤ꯫ ꯆꯦꯅꯦꯜ ꯑꯁꯤꯒꯤ ꯃꯃꯤꯡꯅ ꯀꯪꯂꯩꯄꯥꯛ ꯄꯨꯋꯥꯔꯤ ꯏꯆꯦꯜ ꯍꯥꯏꯅ ꯀꯧꯖꯩ꯫ ꯆꯦꯅꯦꯜ ꯑꯁꯤ ꯁꯟꯗꯣꯔꯛꯄ ꯃꯇꯝꯗ ꯁꯥꯒꯩ ꯑꯁꯤꯒꯤ ꯃꯃꯤꯡꯗ ꯑꯋꯥꯠ ꯑꯄꯥ ꯀꯌꯥ ꯌꯥꯎꯔꯒꯁꯨ ꯍꯥꯏꯕꯤꯔꯛꯎ, ꯑꯃꯗꯤ ꯑꯍꯦꯟꯕ ꯀꯌꯥ ꯂꯩꯔꯒꯁꯨ, ꯑꯁꯣꯏꯕ ꯀꯌꯥ ꯂꯩꯔꯒꯁꯨ ꯂꯝꯗꯝ ꯑꯁꯤꯒꯤ ꯈꯪ ꯍꯩꯔꯕ ꯄꯨꯡ ꯈꯨꯗꯤꯡꯃꯛꯅ ꯁꯦꯝꯗꯣꯛꯄꯤꯔꯛꯎ, ꯍꯔꯥꯎꯅ ꯂꯧꯁꯤꯟꯖꯒꯅꯤ꯫ ꯉꯁꯤ ꯅꯩꯅꯒꯗꯕ ꯑꯁꯤ ꯑꯅꯤꯁꯨꯕ ꯄꯥꯔꯠꯅꯤ, ꯄꯥꯔꯠ 2ꯅꯤ, ꯉꯥꯡꯈꯝ ꯁꯥꯒꯩꯒꯤ ꯄꯨꯌꯥꯒꯤ ꯃꯇꯥꯡꯗ꯫ ꯑꯗꯨꯗꯤ ꯑꯩ ꯃꯊꯪ ꯃꯊꯪ ꯍꯥꯏꯖꯔꯛꯀꯦ꯫ ꯄꯥꯔꯠ 2, ꯈꯨꯔꯥꯏ ꯉꯥꯡꯈꯝ ꯁꯥꯒꯩꯒꯤ ꯄꯨꯌꯥ, ꯀꯣꯟꯁꯝ ꯂꯩꯀꯥꯏ ꯃꯃꯥꯡꯗ ꯂꯩꯕ ꯁꯅꯥ ꯂꯩꯕꯥꯛ ꯀꯪꯂꯩꯄꯥꯛ ꯃꯅꯤꯄꯨꯔꯒꯤ ꯃꯅꯨꯡꯗ ꯏꯝꯐꯥꯜ ꯀꯪꯂꯥꯒꯤ ꯅꯣꯡꯄꯣꯛꯇ ꯏꯝꯐꯥꯜ ꯀꯪꯂꯥꯒ ꯅꯛꯅꯅ ꯈꯨꯔꯥꯏ ꯂꯩ꯫ ꯏꯝꯐꯥꯜ ꯀꯪꯂꯥꯗꯒꯤ ꯀꯤꯂꯣꯃꯤꯇꯔ 7-8 ꯂꯣꯝ ꯎꯈ꯭ꯔꯨꯜ ꯂꯝꯕꯤꯔꯣꯝꯗ ꯆꯠꯂꯒ ꯈꯨꯔꯥꯏ ꯉꯥꯡꯈꯝ ꯂꯩꯀꯥꯏ, ꯀꯣꯟꯁꯝ ꯂꯩꯀꯥꯏ ꯃꯃꯥꯡ ꯂꯩꯔꯤ꯫ ꯈꯨꯔꯥꯏ ꯉꯥꯡꯈꯝ ꯂꯩꯀꯥꯏꯗ ꯈꯨꯟꯗꯥꯔꯤꯕ ꯉꯥꯡꯈꯝ ꯁꯥꯒꯩ ꯑꯁꯤꯒꯤ ꯄꯨꯀꯣꯛ ꯉꯥꯡꯈꯝ ꯈꯣꯏꯅꯥꯏ ꯃꯤꯇꯩꯅ ꯈꯨꯟꯗꯥꯕ ꯍꯧꯕꯤꯔꯛꯈꯤ꯫ ꯃꯔꯝ ꯑꯁꯤꯅ ꯈꯨꯔꯥꯏ ꯉꯥꯡꯈꯝ ꯂꯩꯀꯥꯏꯗ ꯈꯨꯟꯗꯥꯕ ꯍꯧꯕꯤꯔꯛꯄ ꯑꯁꯤ ꯉꯥꯡꯈꯝ ꯈꯣꯏꯅꯥꯏ ꯃꯤꯇꯩꯅ ꯈꯨꯟꯊꯣꯛꯄ ꯍꯧꯔꯛꯈꯤ ꯍꯥꯏꯅ, ꯈꯨꯟꯗꯥꯕ ꯍꯧꯔꯛꯈꯤ ꯍꯥꯏꯅ ꯑꯍꯜ ꯂꯃꯟꯅ ꯊꯝꯕꯤꯔꯝꯕ ꯄꯨꯋꯥꯔꯤ ꯄꯨꯌꯥ ꯑꯁꯤꯗ, ꯉꯥꯡꯈꯝ ꯁꯥꯒꯩ ꯄꯨꯌꯥ ꯑꯁꯤꯗ ꯃꯌꯦꯛ ꯁꯦꯡꯅ ꯄꯜꯂꯤ꯫ ꯉꯥꯡꯈꯝ ꯁꯥꯒꯩꯒꯤ ꯄꯨꯌꯥ ꯑꯁꯤ ꯑꯩꯒꯤ ꯏꯄꯥ ꯉꯥꯡꯈꯝ ꯃꯅꯤꯃꯣꯍꯣꯟꯅ ꯄꯨꯔꯣꯟ ꯀꯌꯥꯗꯒꯤ ꯊꯝꯕꯤꯔꯝꯕ ꯃꯌꯥꯝꯁꯤꯡ ꯑꯗꯨ ꯃꯈꯥ ꯇꯥꯅ ꯏꯕꯤꯔꯝꯕꯅꯤ, ꯊꯝꯕꯤꯔꯝꯕꯅꯤ ꯈꯣꯝꯖꯤꯜꯂꯒ, ꯑꯗꯨꯒ ꯃꯈꯥ ꯇꯥꯅ ꯑꯩꯍꯥꯛꯅ ꯑꯃꯨꯛ ꯈꯣꯝꯖꯤꯟꯖꯕꯅꯤ꯫ ꯑꯗꯨꯒ ꯅꯤꯡꯊꯧꯖꯝ ꯅꯤꯉꯣꯜ ꯉꯥꯡꯈꯝ ꯑꯣꯡꯕꯤ ꯄ꯭ꯔꯚꯥꯕꯇꯤꯅ ꯃꯤꯇꯩ ꯃꯌꯦꯛꯇ ꯑꯃꯨꯛ ꯍꯟꯅ ꯏꯊꯣꯛꯄꯤꯕꯅꯤ, ꯃꯤꯌꯥꯝꯒꯤꯗꯃꯛꯇ, ꯉꯥꯡꯈꯝ ꯁꯥꯒꯩꯒꯤꯗꯃꯛꯇ ꯑꯃꯗꯤ ꯂꯝꯗꯝ ꯑꯁꯤꯗ ꯂꯩꯔꯤꯕ ꯃꯤꯌꯥꯝꯒꯤꯗꯃꯛꯇ꯫ ꯁꯤꯒꯤ ꯃꯇꯥꯡꯗ ꯑꯃꯨꯛꯇꯪ ꯍꯥꯏꯖꯔꯝꯒꯦ꯫ ꯃꯁꯤ ꯏꯟꯗꯤꯌꯥꯒꯤ ꯃꯦꯞꯅꯤ, ꯏꯟꯗꯤꯌꯥꯒꯤ ꯑꯋꯥꯡ ꯅꯣꯡꯄꯣꯛ ꯊꯪꯕ ꯅꯥꯀꯜꯅꯤ꯫ ꯁꯤꯅ ꯃꯅꯤꯄꯨꯔꯅꯤ, ꯁꯤꯅ ꯃꯅꯤꯄꯨꯔꯒꯤ ꯃꯦꯞꯅꯤ꯫ This is the map of India. This is the northeastern side of India. This is Manipur and this is the enlarged form of Manipur. Meiteilon is the state language of Manipur. Meiteilon is also known as Manipuri language. Manipuri language is the state language of Manipur. So, Meiteilon is the state language of Manipur. And Meiteilon is written by Meitei Mayek, the original script of Meiteilon. Meiteis are the original native indigenous people of Manipur. ꯃꯔꯝ ꯑꯗꯨꯅ ꯁꯤꯗ ꯏꯖꯔꯤꯕꯁꯤꯡ ꯑꯁꯤ ꯃꯤꯇꯩ ꯃꯌꯦꯛ ꯉꯥꯛꯇꯅꯤ, ꯑꯇꯣꯞꯄ ꯃꯌꯦꯛꯇꯤ ꯌꯥꯎꯁꯤꯟꯖꯗ꯭ꯔꯦ꯫ ꯑꯇꯣꯞꯄ ꯃꯌꯦꯛ ꯈꯪꯅꯕꯒꯤꯗꯃꯛꯇꯗꯤ ꯑꯇꯣꯞꯄ ꯆꯦꯅꯦꯜ ꯃꯅꯤꯄꯨꯔ ꯂꯦꯡꯒ꯭ꯋꯦꯖ ꯐꯤꯆꯔꯗ ꯑꯗꯨꯝ ꯁꯟꯗꯣꯛꯆꯒꯅꯤ꯫ ꯃꯇꯥꯡ ꯑꯁꯤꯗꯗꯤ ꯃꯤꯇꯩꯂꯣꯟꯒꯤ ꯒ꯭ꯔꯥꯃꯥꯔꯒꯤ ꯃꯇꯥꯡꯗ ꯊꯣꯏꯗꯣꯛꯅ ꯅꯩꯅꯖꯔꯔꯣꯏ꯫ ꯑꯗꯨꯗꯤ ꯃꯈꯥ ꯇꯥꯕ ꯑꯃꯨꯛ ꯍꯥꯏꯖꯔꯛꯀꯦ꯫ ꯄꯥꯔꯠ 2.1, ꯁꯤꯅ ꯄꯥꯔꯠ 2.2ꯅꯤ꯫ ꯑꯗꯤ ꯈꯨꯔꯥꯏ ꯉꯥꯡꯈꯝ ꯂꯩꯀꯥꯏ, ꯀꯣꯟꯁꯝ ꯂꯩꯀꯥꯏ ꯃꯃꯥꯡꯗ ꯈꯨꯟꯗꯥꯔꯤꯕ ꯉꯥꯡꯈꯝ ꯁꯥꯒꯩ ꯑꯁꯤꯒꯤ ꯄꯨꯀꯣꯛꯀꯤ ꯃꯆꯥ ꯃꯁꯨꯁꯤꯡ ꯑꯁꯤ ꯏꯃꯥ ꯅꯣꯡꯗꯣꯜ ꯂꯥꯏꯔꯦꯝꯕꯤꯅ ꯅꯥꯀꯣꯟꯕꯤꯔꯤ, ꯁꯦꯟꯅꯕꯤꯔꯤ꯫ ꯃꯇꯥꯡ ꯑꯁꯤꯗ ꯄꯟꯖꯅꯤꯡꯕꯗꯤ, ꯍꯥꯏꯖꯅꯤꯡꯕꯗꯤ, ꯏꯃꯥ ꯆꯤꯡꯖꯤꯔꯣꯏꯕꯤꯅꯁꯨ ꯈꯨꯔꯥꯏ ꯉꯥꯡꯈꯝ ꯁꯥꯒꯩꯒꯤ ꯄꯨꯀꯣꯛꯀꯤ ꯃꯆꯥ ꯃꯁꯨꯁꯤꯡ ꯌꯦꯡꯁꯤꯟꯕꯤꯔꯤ꯫ ꯉꯥꯡꯈꯝ ꯈꯨꯟꯅꯥꯏ ꯃꯤꯇꯩꯅ ꯃꯨꯡꯗꯤꯒꯤ ꯃꯆꯥꯅꯨꯄꯤ ꯂꯥꯡꯃꯥꯏ ꯅꯤꯉꯣꯜ ꯃꯣꯡꯐꯤꯒ ꯌꯨꯝꯕꯥꯟꯃꯤꯟꯅꯩ꯫ ꯃꯈꯥ ꯇꯥꯔꯛꯄ ꯑꯃꯨꯛ ꯃꯊꯪ ꯃꯊꯪ ꯍꯥꯏꯖꯔꯛꯀꯦ꯫ ꯉꯥꯡꯈꯝ ꯁꯥꯒꯩꯒꯤ ꯃꯇꯥꯡꯗ, ꯄꯨꯔꯣꯜꯁꯤꯡ ꯑꯁꯤꯒꯤ ꯃꯇꯥꯡꯗ ꯃꯔꯛ ꯊꯪꯅ ꯋꯥꯐꯝ ꯑꯃꯇꯪ ꯍꯥꯏꯖꯒꯦ꯫ ꯉꯥꯡꯈꯝ ꯁꯥꯒꯩ ꯑꯁꯤ ꯃꯅꯤꯄꯨꯔꯒꯤ ꯑꯋꯥꯕ ꯇꯥꯔꯕ ꯃꯇꯝ, ꯍꯥꯏꯕꯗꯤ ꯆꯍꯤ 7 ꯈꯨꯟꯇꯥꯛꯄꯒꯤ ꯃꯃꯥꯡꯗꯒꯤ ꯍꯧꯅ ꯑꯋꯥꯕ ꯀꯌꯥ ꯈꯥꯡꯂꯛꯈꯤꯕ ꯃꯔꯝꯅ ꯂꯝꯗꯝ ꯑꯁꯤꯒꯤ ꯄꯨꯔꯣꯜꯁꯤꯡ ꯑꯁꯤ ꯑꯋꯥꯗꯁꯨ ꯂꯩꯈꯤꯕ ꯌꯥꯎꯕ ꯃꯔꯝꯅ ꯂꯝꯗꯝ ꯑꯁꯤꯗ ꯂꯩꯔꯤꯕ ꯉꯥꯡꯈꯝ ꯁꯥꯒꯩꯒꯤ ꯄꯨꯔꯣꯜꯁꯤꯡ ꯑꯁꯤꯅ, ꯄꯨꯀꯣꯛꯁꯤꯡ ꯑꯁꯤꯅ ꯉꯥꯡꯈꯝ ꯁꯥꯒꯩ ꯑꯁꯤ ꯃꯨꯠꯇꯅꯕꯒꯤꯗꯃꯛꯇ ꯑꯃꯗꯤ ꯄꯨꯔꯣꯜꯁꯤꯡ ꯑꯁꯤ ꯃꯊꯪ ꯃꯅꯥꯎ ꯅꯥꯏꯅ ꯊꯝꯕꯤꯅꯕꯒꯤꯗꯃꯛꯇ ꯃꯈꯥ ꯇꯥꯅ ꯃꯊꯪ ꯃꯊꯪ ꯄꯨꯔꯣꯜꯁꯤꯡ ꯑꯁꯦ ꯊꯝꯕꯤꯔꯝꯕꯅꯤ꯫ ꯂꯝꯗꯝ ꯑꯁꯤꯕꯨ ꯀꯣꯟꯕꯤꯔꯤꯕ, ꯉꯥꯡꯈꯝ ꯁꯥꯒꯩꯕꯨ ꯀꯣꯟꯕꯤꯔꯤꯕ ꯏꯃꯥ ꯅꯣꯡꯗꯣꯜ ꯂꯥꯏꯔꯦꯝꯕꯤꯕꯨ ꯑꯩꯍꯥꯛꯅ ꯈꯨꯕꯥꯛ ꯆꯥꯡꯖꯧ 10 ꯂꯣꯟꯅꯗꯨꯅ ꯏꯀꯥꯏ ꯈꯨꯝꯅꯕ ꯎꯠꯆꯔꯤ ꯑꯃꯗꯤ ꯀꯣꯟꯕꯤꯅꯕ ꯅꯤꯡꯁꯤꯡꯖꯔꯤ ꯑꯃꯗꯤ ꯈꯣꯟꯊꯣꯛꯄꯤꯔꯤꯕ ꯏꯃꯥ ꯆꯤꯡꯖꯣꯏꯕꯤꯁꯨ ꯑꯩꯍꯥꯛꯅ ꯍꯟꯅ ꯍꯟꯅ ꯈꯨꯔꯨꯝꯖꯔꯤ ꯑꯃꯗꯤ ꯑꯔꯥꯟ ꯑꯍꯨꯏ ꯀꯌꯥ ꯌꯥꯎꯔꯕꯁꯨ ꯉꯥꯛꯄꯤꯌꯨ ꯍꯥꯏꯅ ꯏꯃꯥ ꯆꯤꯡꯖꯣꯏꯕꯤ ꯑꯃꯗꯤ ꯏꯃꯥ ꯅꯣꯡꯗꯣꯜ ꯂꯥꯏꯔꯦꯝꯕꯤꯒꯤ ꯃꯐꯝꯗ ꯈꯨꯔꯨꯝꯖꯔꯤ꯫ ꯃꯈꯥ ꯇꯥꯕ ꯑꯃꯨꯛ ꯍꯥꯏꯖꯔꯛꯀꯦ꯫ ꯉꯥꯡꯈꯝ ꯈꯣꯏꯅꯥꯏ ꯃꯤꯇꯩꯅ ꯈꯨꯟꯗꯥꯕ ꯍꯧꯔꯛꯈꯤꯕꯒꯤ ꯃꯇꯨꯡꯗ ꯃꯆꯥꯅꯨꯄꯥ ꯑꯅꯤ ꯄꯣꯛꯏ꯫ ꯃꯃꯤꯡꯁꯤꯡꯗꯤ, ꯑꯍꯥꯟꯕ ꯃꯆꯥꯅ ꯉꯥꯡꯈꯝ ꯁꯣꯜꯕꯨ ꯃꯤꯇꯩ, ꯑꯗꯨꯒ ꯑꯅꯤꯁꯨꯕ ꯃꯆꯥꯅ ꯉꯥꯡꯈꯝ ꯑꯃꯂꯩ ꯃꯤꯇꯩ꯫ ꯃꯈꯥ ꯇꯥꯔꯛꯄꯗ ꯄꯨꯔꯣꯟ ꯁꯛꯇꯥꯛ ꯂꯛꯏ꯫ ꯂꯥꯏꯌꯦꯛꯁꯤ ꯑꯃꯨꯛꯇꯪ ꯌꯦꯡꯃꯤꯟꯅꯁꯤ꯫ ꯇꯦꯕꯨꯂꯔ ꯆꯥꯔꯠꯇ ꯉꯥꯡꯈꯝ ꯈꯣꯏꯅꯥꯏ ꯃꯤꯇꯩꯅ ꯃꯣꯡꯐꯤꯒ ꯌꯨꯝꯕꯥꯟꯃꯤꯟꯅꯗꯨꯅ ꯃꯆꯥꯅꯨꯄꯥ ꯑꯅꯤ ꯄꯣꯛꯏ꯫ ꯃꯆꯥꯅꯨꯄꯥ ꯑꯅꯤ ꯑꯗꯨꯗꯤ ꯉꯥꯡꯈꯝ ꯁꯣꯜꯕꯨ ꯃꯤꯇꯩ, ꯑꯅꯤꯁꯨꯕꯗ ꯉꯥꯡꯈꯝ ꯑꯃꯂꯩ ꯃꯤꯇꯩ꯫ ꯁꯨꯃꯥꯏꯅ ꯉꯁꯤ ꯐꯥꯎꯕꯒꯤ ꯑꯣꯏꯅꯗꯤ ꯉꯥꯡꯈꯝ ꯁꯥꯒꯩꯒꯤ ꯄꯨꯌꯥ ꯑꯁꯤ ꯑꯁꯨꯝꯅ ꯊꯝꯖꯒꯦ꯫ ꯃꯈꯥ ꯇꯥꯔꯛꯄꯗꯤ ꯀꯣꯟꯅ ꯃꯌꯥꯝꯒꯤ ꯃꯐꯝꯗ ꯃꯊꯪ ꯃꯊꯪ ꯍꯥꯏꯖꯔꯛꯀꯦ꯫ ꯈꯨꯔꯥꯏ ꯉꯥꯡꯈꯝ ꯂꯩꯀꯥꯏ, ꯀꯣꯟꯁꯝ ꯂꯩꯀꯥꯏ ꯃꯃꯥꯡꯗ ꯂꯩꯔꯤꯕ ꯉꯥꯡꯈꯝ ꯁꯥꯒꯩꯒꯤ ꯄꯨꯌꯥ ꯑꯁꯤ ꯍꯧꯖꯤꯛ ꯐꯥꯎꯕꯗ, ꯍꯥꯏꯕꯗꯤ 2025 ꯑꯁꯤ ꯐꯥꯎꯕꯗ ꯄꯨꯔꯣꯟ 13, 14 ꯁꯨꯖꯔꯦ꯫ ꯍꯥꯏꯔꯤꯕ ꯄꯨꯔꯣꯟ 13, 14 ꯑꯁꯤ ꯍꯥꯏꯔꯤꯕ ꯆꯦꯅꯦꯜ ꯀꯪꯂꯩꯄꯥꯛ ꯄꯨꯋꯥꯔꯤ ꯏꯆꯦꯜ ꯑꯁꯤꯗ ꯃꯊꯪ ꯃꯊꯪ ꯁꯟꯗꯣꯛꯆꯔꯛꯀꯅꯤ꯫ ꯌꯦꯡꯕꯤꯔꯤꯕ ꯈꯨꯗꯤꯡꯃꯛꯅ ꯂꯩꯕꯥꯛꯀꯤ ꯑꯈꯪ ꯑꯍꯩꯅ ꯉꯥꯡꯈꯝ ꯁꯥꯒꯩꯒꯤ ꯑꯍꯜ ꯂꯃꯟꯅ ꯑꯋꯥꯠ ꯑꯄꯥ ꯀꯌꯥ ꯌꯥꯎꯔꯕꯁꯨ ꯍꯥꯏꯕꯤꯔꯛꯎ꯫ ꯑꯩꯍꯥꯛꯅ ꯍꯔꯥꯎꯅ ꯂꯧꯁꯤꯟꯖꯒꯅꯤ ꯑꯃꯗꯤ ꯈꯪꯕꯤꯅꯤꯡꯕ ꯀꯌꯥ ꯂꯩꯔꯒꯁꯨ ꯑꯩꯅ ꯈꯪꯖꯕ ꯈꯔꯗꯤ ꯃꯌꯥꯝꯗ ꯄꯥꯎꯗꯝꯖꯒꯦ꯫ ꯆꯦꯅꯦꯜ ꯑꯁꯤꯕꯨ ꯑꯍꯥꯟꯕ ꯌꯦꯡꯕ ꯑꯣꯏꯔꯒꯗꯤ ꯆꯦꯅꯦꯜ ꯑꯁꯦ ꯂꯥꯏꯛ ꯇꯧꯕꯤꯌꯨ, ꯀꯃꯦꯟ ꯀꯌꯥ ꯄꯤꯕꯤꯔꯛꯎ ꯑꯃꯁꯨꯡ ꯁꯕꯁꯀ꯭ꯔꯥꯏꯕ ꯇꯧꯕꯤꯔꯛꯎ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯑꯞꯂꯣꯗ ꯇꯧꯕ ꯃꯇꯝꯗ ꯑꯩꯈꯣꯏ ꯄꯨꯟꯅ ꯑꯃꯨꯛ ꯎꯅꯃꯤꯟꯅꯁꯤ꯫